ꯄꯥꯃꯤꯟꯅꯁꯤ ꯄꯨꯌꯥꯝ ꯑꯆꯧ ꯈꯨꯃꯟꯆꯥꯒꯤ ꯃꯌꯦꯛꯇ ꯀꯕꯤꯇꯥ ꯍꯤꯖꯝꯒꯤ ꯄꯨꯔꯅꯤꯃꯥ꯫ ꯌꯥꯎꯁꯪ ꯃꯩ ꯊꯥꯕ ꯅꯨꯃꯤꯠꯇ ꯀꯤꯔꯟꯕꯂꯥ ꯍꯣꯏꯒꯤ ꯂꯩꯀꯥꯏꯗ ꯆꯥ ꯊꯛꯐꯝ ꯍꯣꯇꯦꯜ ꯑꯃꯗ ꯙꯅꯟꯖꯣꯏ ꯃꯣꯕꯥꯏꯜ ꯍꯦꯟꯁꯦꯠ ꯑꯃꯒ ꯂꯣꯏꯅꯅ ꯁꯤꯡꯖꯨ ꯕꯣꯔꯥ ꯑꯆꯥꯄꯣꯠ ꯑꯃꯗꯤ ꯂꯨꯄꯥ 500ꯒ ꯄꯤꯔꯝꯃꯤ꯫ ꯅꯣꯡꯃ ꯄꯤꯆꯀꯥꯔꯤ ꯅꯨꯃꯤꯠꯅꯤ, ꯅꯨꯃꯤꯗꯥꯡ ꯋꯥꯏꯔꯝꯗ ꯐꯣꯟ ꯇꯧꯗꯨꯅ ꯀꯥꯃꯨ ꯆꯤꯡꯒꯤ ꯆꯤꯡꯌꯥꯗ ꯊꯣꯛꯂꯛꯅꯕ ꯍꯥꯏꯔꯝꯃꯤ꯫ ꯄꯤꯆꯀꯥꯔꯤ ꯅꯨꯃꯤꯠ ꯑꯗꯣ ꯂꯩꯀꯥꯏꯒꯤ ꯌꯥꯎꯁꯪ ꯊꯥꯕꯜꯁꯨ ꯂꯩ꯫ ꯂꯩꯀꯥꯏꯒꯤ ꯃꯆꯦ ꯃꯆꯜ, ꯃꯁꯨꯡ ꯃꯃꯥꯟꯅꯕꯤ ꯀꯌꯥꯒ ꯂꯣꯏꯅꯅ ꯂꯝꯄꯥꯛꯇ ꯌꯥꯎꯁꯪ ꯊꯥꯕꯜ ꯆꯣꯡꯅꯅꯕꯒꯤ ꯋꯥ ꯌꯨꯡꯕ ꯌꯥꯎꯔꯝꯃꯤ꯫ ꯑꯗꯨꯒ ꯅꯨꯃꯤꯗꯥꯡ ꯋꯥꯏꯔꯝ ꯄꯨꯡ 4:30 ꯇꯥꯕ ꯃꯇꯝꯗ ꯀꯅꯥ ꯈꯪꯍꯟꯗꯅ ꯀꯥꯃꯨ ꯆꯤꯡꯌꯥꯗ ꯀꯤꯔꯟꯕꯂꯥ ꯃꯊꯟ ꯃꯇꯥ ꯊꯣꯛꯂꯝꯃꯤ꯫ ꯍꯥꯟꯅꯗꯒꯤ ꯙꯅꯟꯖꯣꯏꯗꯤ ꯃꯐꯝ ꯑꯗꯨꯗ ꯉꯥꯏꯗꯨꯅ ꯂꯩꯔꯝꯃꯤ꯫ ꯑꯁꯨꯝꯅ ꯀꯤꯔꯟꯕꯂꯥ ꯍꯦꯛ ꯌꯧꯔꯛꯄꯒ ꯙꯅꯟꯖꯣꯏꯅ, "ꯂꯥꯛꯄ ꯌꯥꯝꯅ ꯐꯔꯦ꯫ ꯅꯗꯣꯝꯆꯥꯒꯤ ꯌꯨꯝꯒꯤ ꯍꯤꯗꯥꯛ ꯑꯃ ꯀꯥꯃꯨ ꯂꯣꯛꯆꯞꯁꯤꯗ ꯍꯧꯏ ꯍꯥꯏ꯫ ꯅꯪꯒꯤ ꯑꯪꯀꯜꯗꯤ ꯄꯥꯝꯕꯤ ꯑꯗꯨ ꯃꯁꯛ ꯈꯪꯗꯦ꯫ ꯑꯗꯨꯅ ꯅꯪꯅ ꯈꯪꯂꯝꯅꯤ ꯈꯟꯕꯒꯤ ꯀꯧꯕꯅꯤ, ꯂꯥꯟꯅ ꯂꯧꯒꯅꯨꯀꯣ꯫" ꯂꯧꯊꯨꯞ ꯂꯧꯀꯣꯏ ꯂꯩꯇꯅ ꯀꯤꯔꯟꯕꯂꯥꯁꯨ ꯀꯥꯃꯨ ꯂꯣꯛꯆꯞꯇ ꯙꯅꯟꯖꯣꯏꯒꯤ ꯃꯃꯥꯡ ꯊꯥꯔꯒ ꯆꯠꯂꯝꯃꯤ꯫ ꯃꯐꯝ ꯑꯗꯨ ꯍꯦꯛ ꯌꯧꯕꯒ ꯙꯅꯟꯖꯣꯏ ꯀꯤꯔꯟꯕꯂꯥꯒꯤ ꯃꯈꯨꯠ ꯑꯅꯤ ꯑꯗꯨ ꯐꯥꯖꯤꯟꯗꯨꯅ ꯏꯟꯅꯐꯤ ꯑꯃꯅ ꯄꯨꯟꯁꯤꯜꯂꯝꯃꯤ꯫ ꯙꯅꯟꯖꯣꯏꯅ ꯂꯤꯠꯂꯤꯕ ꯂꯦꯗꯔ ꯖꯦꯀꯦꯠ ꯑꯗꯣ ꯎꯄꯥꯜ ꯑꯃꯗ ꯌꯥꯜꯂꯒ ꯃꯍꯥꯛꯅ ꯀꯤꯔꯟꯕꯂꯥꯕꯨ ꯀꯌꯥꯔꯛ ꯍꯟꯅ ꯁꯔꯥꯛ ꯇꯝꯕꯤꯔꯝꯃꯤ꯫ ꯅꯧꯖꯔꯕꯤ ꯀꯤꯔꯟꯕꯂꯥ ꯐꯤ ꯊꯣꯡꯗ꯭ꯔꯕ ꯍꯛꯆꯥꯡ ꯑꯗꯣ ꯙꯅꯟꯖꯣꯏꯒꯤ ꯑꯅꯤꯡꯕ ꯑꯄꯥꯝꯕ ꯐꯪꯂꯔꯕ ꯃꯇꯨꯡꯗ ꯃꯁꯥꯒꯤ ꯃꯔꯥꯜ ꯀꯨꯞꯁꯤꯟꯅꯅꯕꯒꯤꯗꯃꯛꯇ ꯀꯤꯔꯟꯕꯂꯥꯕꯨ ꯃꯈꯧꯔꯤ ꯃꯦꯠꯇꯨꯅ ꯍꯥꯠꯇꯣꯛꯂꯒ ꯂꯣꯛꯈꯥꯗꯨꯗ ꯏꯟꯊꯈꯤ꯫ ꯑꯁꯨꯝꯅ ꯂꯣꯀꯞꯀꯤ ꯁꯤꯟꯗ ꯑꯃꯨꯛ ꯍꯟꯖꯤꯜꯂꯛꯇꯨꯅ, "ꯙꯅꯟꯖꯣꯏ, ꯁꯔꯝꯆꯠ ꯆꯠꯄ ꯅꯪꯗꯤ ꯂꯣꯒꯤ ꯆꯩꯔꯥꯛ ꯐꯪꯗꯕ ꯌꯥꯔꯣꯏ꯫ ꯅꯄꯨꯟꯁꯤ ꯆꯨꯞꯄ ꯀꯩꯁꯨꯝꯁꯪꯗ ꯅꯠꯇ꯭ꯔꯒ ꯁꯤꯕꯒꯤ ꯆꯩꯔꯥꯛ꯫ ꯑꯩ, ꯄꯥꯞꯀꯤ ꯃꯍꯩ, ꯄꯥꯞꯀꯤ ꯃꯍꯩꯗꯤ ꯑꯐꯕ ꯑꯣꯏꯕ ꯌꯥꯔꯣꯏꯅꯦ!" ꯑꯌꯨꯛꯀꯤ ꯀꯣꯔꯧ ꯃꯁꯦꯛꯅ ꯐꯨꯒꯥꯏꯔꯛꯄ ꯃꯇꯝꯗ ꯄꯨꯔꯅꯤꯃꯥ ꯌꯨꯝꯒꯤ ꯁꯨꯃꯥꯡꯗ ꯂꯥꯏ ꯙꯨꯞ ꯊꯥꯔꯤ꯫ ꯃꯃꯥ ꯏꯕꯦꯝꯃ ꯄ꯭ꯔꯤꯌꯥ ꯕꯥꯃꯣꯜꯒꯤ ꯍꯔꯦ ꯀ꯭ꯔꯤꯁꯅ ꯌꯥꯔꯤꯕ ꯃꯈꯩ ꯀꯪꯁꯤ ꯈꯤꯡꯂꯤ꯫ ꯇꯟꯖꯥ ꯑꯗꯨꯗ ꯂꯩꯀꯥꯏ ꯑꯗꯨꯒꯤ ꯁꯦꯟꯖꯥꯎ ꯄꯥꯏꯕ ꯁꯃꯨꯔꯥꯏ ꯂꯥꯛꯄꯝ ꯒꯣꯄꯦꯁꯣꯔ ꯐꯩꯖꯣꯝ ꯄꯨꯝꯌꯥꯠ ꯁꯦꯠꯇꯨꯅ ꯆꯪꯂꯛꯏ꯫ ꯏꯕꯦꯝꯃ ꯄ꯭ꯔꯤꯌꯥ, ꯏꯕꯦꯝꯃ ꯄ꯭ꯔꯤꯌꯥ꯫ ꯇꯥꯗ, ꯀꯔꯤ ꯇꯥꯛꯄꯤꯒꯗꯕ? ꯋꯥ ꯑꯃꯠꯇ ꯇꯥꯟꯅꯅꯤꯡꯗꯅ ꯂꯥꯛꯂꯤꯕꯅꯤ ꯑꯩ꯫ ꯍꯦꯛꯇ ꯍꯥꯏꯕꯤꯌꯨ ꯇꯥꯗ, ꯂꯨꯊꯨꯞ ꯂꯨꯀꯣꯏ ꯂꯩꯇꯅ꯫ ꯑꯩꯕꯨ ꯀꯔꯝꯅ ꯍꯧꯗꯣꯛꯀꯅꯤ? ꯁꯦ, ꯁꯦ ꯍꯥꯏꯔꯒꯦꯁꯦ ꯏꯕꯦꯝꯃ꯫ ꯄꯨꯔꯅꯤꯃꯥꯁꯨ ꯃꯄꯨꯡ ꯃꯔꯩ ꯐꯥꯔꯦ꯫ ꯑꯩꯒꯤ ꯏꯆꯥꯅꯨꯄꯥ ꯒꯨꯅꯟꯗꯁꯨ ꯃꯧ ꯊꯤꯕꯒꯤ ꯃꯇꯝ ꯍꯥꯏꯗꯣ ꯑꯣꯏꯔꯦ꯫ ꯄꯨꯔꯅꯤꯃꯥꯁꯦ ꯏꯃꯧ ꯑꯣꯏꯖꯔꯒꯦ ꯍꯥꯏꯗꯅ ꯂꯥꯛꯂꯤꯕꯅꯤ ꯑꯩꯒꯤꯁꯦ꯫ ꯂꯥꯏꯕꯛ ꯌꯥꯝꯅ ꯐꯕꯅꯤ꯫ ꯑꯗꯨꯕꯨ ꯏꯕꯦꯝꯃꯒ ꯑꯃꯨꯛꯇꯪ ꯇꯥꯟꯅꯖꯔꯛꯈꯤꯒꯦ ꯇꯥꯗ꯫ ꯑꯣ, ꯇꯥꯟꯅꯔꯣ, ꯇꯥꯟꯅꯔꯣ꯫ ꯑꯗꯨꯗꯤ ꯑꯩ ꯑꯃꯨꯛ ꯆꯠꯂꯒꯦꯀꯣ꯫ ꯐꯒꯅꯤ ꯇꯥꯗ꯫ ꯏꯕꯦꯝꯃ! ꯏꯕꯦꯝꯃ ꯄꯨꯔꯅꯤꯃꯥ! ꯀꯩ ꯍꯥꯏꯒꯦ, ꯏꯃꯥ? ꯏꯃꯥꯒꯤ ꯅꯥꯛꯇ ꯑꯃꯨꯛꯇ ꯊꯣꯛꯂꯛꯎꯅꯦ꯫ ꯏꯃꯥ, ꯀꯔꯤ ꯍꯥꯏꯕꯤꯒꯗꯕ? ꯇꯥꯗ ꯒꯣꯄꯦꯁꯣꯔꯅ ꯏꯆꯥꯕꯨꯅꯦ ꯃꯃꯧ ꯑꯣꯏꯅꯤꯡꯉꯦ ꯍꯥꯏꯔꯝꯃꯤ꯫ ꯋꯥꯐꯝ ꯑꯁꯤꯗ ꯏꯆꯥꯒꯤ ꯀꯔꯤ ꯃꯣꯠ? ꯏꯃꯥ, ꯋꯥꯐꯝ ꯑꯗꯨꯕꯨ ꯑꯩ ꯌꯥꯕ ꯉꯝꯂꯣꯏ, ꯏꯃꯥ꯫ ꯏꯉꯦꯜ ꯊꯥꯒꯤ ꯃꯤꯆꯤꯛ ꯃꯤꯔꯥꯎꯈꯣꯜ ꯇꯥꯗ꯭ꯔꯕ ꯁꯨꯛꯅ ꯃꯝꯂꯕ ꯑꯍꯤꯡ ꯑꯗꯨꯗ ꯂꯥꯏꯕꯛ ꯊꯤꯔꯕꯤ ꯄꯨꯔꯅꯤꯃꯥ, ꯏꯉꯦꯜꯒꯤ ꯄꯨꯔꯅꯤꯃꯥ ꯊꯥꯖꯕꯨ ꯌꯦꯡꯖꯔꯤ꯫ ꯂꯩꯆꯤꯟ ꯃꯄꯩꯅ ꯑꯃꯨꯛ ꯄꯨꯔꯅꯤꯃꯥ ꯊꯥꯖꯕꯨ ꯀꯨꯞꯁꯤꯟꯈꯤ꯫ ꯈꯪꯍꯧꯗꯅ ꯄꯥꯏꯔꯛꯄ ꯅꯣꯡꯂꯩ ꯑꯃꯅ ꯑꯃꯨꯛ ꯍꯨꯝꯗꯣꯛꯈꯤ꯫ ꯀꯨꯞꯁꯤꯜꯂꯨꯔꯕ ꯂꯩꯆꯤꯟꯒꯤ ꯃꯄꯩꯁꯤꯡ ꯑꯗꯨ ꯀꯨꯐꯦꯠ ꯀꯥꯐꯦꯠ ꯎꯔꯤꯕ ꯊꯥꯖꯒꯤ ꯃꯥꯏꯊꯣꯡ ꯈꯪꯍꯧꯗꯅ ꯅꯣꯡꯃꯗꯣꯟ ꯃꯥꯅ ꯈꯥꯛꯂꯛꯄꯗ ꯏꯉꯦꯜꯒꯤ ꯄꯨꯔꯅꯤꯃꯥ ꯊꯥꯖꯒꯤ ꯃꯥꯏꯊꯣꯡ ꯇꯅꯤꯛ ꯇꯅꯤꯛꯈꯤ꯫ ꯉꯥꯏꯍꯥꯛꯀꯤ ꯃꯇꯨꯡꯗ ꯏꯉꯦꯜꯒꯤ ꯅꯣꯡꯖꯨꯅ ꯑꯔꯦꯞꯄ ꯂꯩꯇꯅ ꯆꯨꯊꯔꯛꯈꯤ꯫ ꯄꯨꯔꯅꯤꯃꯥꯒꯤ ꯃꯥꯏꯊꯣꯡꯗꯁꯨ ꯑꯔꯦꯞꯄ ꯂꯩꯇꯅ ꯄꯤꯔꯥꯡꯇꯅ ꯄꯨꯡꯆꯣꯠ ꯆꯣꯠꯂꯝꯃꯤ꯫ ꯍꯧꯈ꯭ꯔꯕ ꯋꯥꯔꯤ ꯀꯌꯥꯅ ꯃꯍꯥꯛꯄꯨ ꯃꯤꯀꯞ ꯊꯣꯛꯍꯜꯂꯤ꯫ ꯃꯤꯀꯨꯞꯇꯨꯗ ꯕꯁꯟꯇꯅ ꯃꯥꯒꯤ ꯃꯃꯥꯡꯗ ꯂꯦꯞꯂꯔꯕꯣꯏ ꯈꯜꯂꯤ꯫ ꯑꯗꯨꯕꯨ ꯁꯛꯈꯪꯗꯕ ꯑꯃꯅ ꯕꯁꯟꯇꯕꯨ ꯃꯥꯏꯀꯩ ꯁꯂꯥꯏ ꯈꯪꯗꯅ ꯇꯥꯟꯅꯈꯤ꯫ ꯃꯁꯤꯕꯨ ꯄꯨꯔꯅꯤꯃꯥꯒꯤ ꯀꯔꯝꯕ ꯃꯪꯂꯥꯟꯅꯣ? ꯑꯁꯨꯝꯅ ꯈꯪꯍꯧꯗꯅ ꯄꯨꯔꯅꯤꯃꯥꯒꯤ ꯃꯣꯕꯥꯏꯜ ꯔꯤꯡꯇꯣꯟ ꯈꯤꯡꯂꯛꯏ꯫ ꯌꯦꯡꯂꯨꯕꯗ ꯕꯤꯃꯣꯜꯒꯤ ꯔꯤꯡ ꯑꯣꯏꯔꯝꯃꯤ꯫ ꯄꯨꯔꯅꯤꯃꯥ, ꯀꯝꯗꯧꯔꯤ? ꯕꯤꯃꯣꯜ, ꯀꯔꯤ ꯍꯥꯏꯒꯗꯕꯅꯣ ꯈꯪꯗꯦ꯫ ꯋꯥꯁꯦ ꯑꯩ ꯍꯥꯏꯐꯝ ꯈꯪꯗ꯭ꯔꯦ꯫ ꯀꯔꯤ ꯇꯧꯕ ꯌꯥꯎꯔꯒꯦ, ꯄꯨꯔꯅꯤꯃꯥ? ꯑꯩꯈꯣꯏ ꯂꯩꯀꯥꯏꯒꯤ ꯏꯅꯥꯎ ꯀꯩꯅꯥ ꯀꯩꯔꯥꯛ ꯈꯨꯟꯕ ꯕꯥꯃꯣꯟ ꯒꯣꯄꯤꯁꯣꯔꯒꯤ ꯃꯃꯧ ꯑꯣꯏꯖꯔꯒꯦ ꯍꯥꯏꯅ ꯉꯁꯤ ꯏꯃꯥꯗ ꯍꯥꯏꯔꯝꯕ ꯂꯥꯛꯑꯝꯃꯤ꯫ ꯑꯣ, ꯅꯪꯗꯤ ꯀꯔꯤ ꯈꯜꯂꯤꯕ? ꯑꯩ ꯉꯝꯂꯣꯏ ꯍꯥꯏꯅ ꯏꯃꯥꯗ ꯍꯥꯏꯈ꯭ꯔꯦ꯫ ꯏꯃꯥꯅ ꯑꯩꯒꯤ ꯋꯥ ꯇꯥꯗꯦ꯫ ꯅꯪꯒꯤ ꯋꯥꯔꯤꯁꯨ ꯍꯧꯗꯣꯛꯄꯅꯤ꯫ ꯑꯗꯨꯕꯨ ꯏꯃꯥꯅ ꯃꯩꯇꯩ ꯑꯃꯗꯤ ꯕꯥꯃꯣꯟꯒꯤ ꯃꯔꯛꯇ ꯂꯧꯅ ꯂꯩꯅꯕ ꯌꯥꯗꯦ ꯍꯥꯏ꯫ ꯏꯃꯥꯅ ꯃꯦꯔꯥꯒꯤ ꯄꯨꯔꯅꯤꯃꯥ ꯅꯨꯃꯤꯠꯇ ꯂꯨꯍꯣꯡꯂꯒꯅꯤ ꯑꯁꯤꯅꯤ꯫ ꯑꯩ ꯌꯥꯝꯅ ꯋꯥꯔꯦ, ꯕꯤꯃꯣꯜ꯫ ꯕꯤꯃꯣꯜ ꯄꯨꯔꯅꯤꯃꯥꯒꯤ ꯋꯥꯍꯩꯁꯤꯡ ꯑꯗꯨ ꯇꯥꯔꯨꯕꯗꯒꯤ ꯈꯪꯍꯧꯗꯅ ꯃꯣꯕꯥꯏꯜ ꯐꯣꯟ ꯊꯝꯈꯤ꯫ IAS Basanta, quarter number 49, DM office, ꯀ꯭ꯋꯥꯁꯤꯔꯕꯥꯒ, ꯂꯈꯅꯧ, ꯍꯌꯦꯡꯗꯤ ꯊꯥꯗꯣꯛꯂꯒꯅꯤ꯫ ꯗꯦꯜꯂꯤ ꯆꯠꯅꯅꯕ ꯃꯥꯒꯤ ꯃꯐꯤ ꯃꯔꯣꯜ, ꯂꯥꯏꯔꯤꯛ ꯃꯥꯒꯤ ꯂꯒꯦꯖꯇ ꯍꯥꯞꯆꯤꯜꯂꯝꯃꯤ꯫ ꯅꯨꯃꯤꯗꯥꯡ ꯋꯥꯏꯔꯝꯗ ꯒꯥꯔꯗꯦꯟ ꯑꯗꯨꯒꯤ ꯑꯀꯣꯏꯕꯗ ꯂꯩꯀꯣꯜꯒꯤ ꯐꯖꯕ ꯑꯗꯨ ꯌꯦꯡꯗꯨꯅ ꯇꯞꯅ ꯇꯞꯅ ꯆꯠꯂꯤ꯫ ꯑꯃꯨꯛꯁꯨ ꯒꯥꯔꯗꯦꯟ ꯑꯗꯨꯒꯤ ꯄꯣꯊꯥꯐꯝ ꯑꯣꯏꯔꯤꯕ ꯅꯤꯡꯊꯤꯔꯕ ꯁ꯭ꯇꯤꯜ ꯕꯦꯟꯆ ꯑꯗꯨꯗ ꯐꯝꯃꯤ꯫ ꯃꯇꯝ ꯑꯗꯣ ꯁꯟꯙ꯭ꯌꯥꯒꯤ ꯄꯨꯡ 4ꯒ ꯃꯤꯅꯤꯠ 3 ꯆꯠꯂꯤ꯫ ꯀꯣꯔꯧꯒꯤ ꯃꯁꯦꯛꯅ ꯇꯥꯔꯝꯗꯥꯏꯒꯤ ꯅꯤꯡꯊꯤꯔꯕ ꯃꯍꯧꯁꯥꯒꯤ ꯐꯖꯕ ꯑꯗꯨ ꯎꯕꯗ ꯍꯧꯈ꯭ꯔꯕ ꯄꯨꯟꯁꯤꯒꯤ ꯏꯟꯈꯠꯂꯛꯄꯒꯤ ꯖꯣꯕꯟꯒꯤ ꯄꯨꯟꯁꯤ ꯑꯗꯣ ꯈꯪꯍꯧꯗꯅ ꯎꯔꯛꯄꯒꯨꯝ ꯇꯧꯏ꯫ ꯃꯅꯤꯄꯨꯔꯗ ꯁꯦꯟꯇ꯭ꯔꯦꯜ ꯒꯚꯔꯟꯃꯦꯟꯠꯅ ꯄꯣꯁꯇꯤꯡ ꯄꯤꯔꯛꯂꯕꯅꯤ꯫ ꯕꯁꯟꯇ ꯃꯁꯥ ꯃꯇꯣꯝꯇ ꯋꯥꯈꯜ ꯃꯋꯣꯟ ꯃꯋꯣꯟ ꯈꯜꯂꯛꯏ꯫ ꯑꯩꯒꯤ ꯏꯃꯥ ꯂꯩꯕꯥꯛ ꯃꯅꯤꯄꯨꯔꯤꯗ ꯑꯩꯒꯤ ꯕꯕꯥ, ꯏꯃꯥ, ꯃꯔꯨꯞ ꯃꯄꯥꯡꯁꯤꯡ ꯎꯅꯕ ꯐꯪꯂꯒꯅꯤ꯫ ꯍꯧꯈ꯭ꯔꯕ ꯄꯨꯟꯁꯤꯒꯤ ꯑꯍꯥꯟꯕ ꯑꯩꯒꯤ ꯄꯨꯔꯅꯤꯃꯥꯅ ꯀꯔꯝꯅ ꯂꯦꯜꯂꯝꯒꯗꯕ? ꯃꯄꯥꯎꯁꯨ ꯇꯥꯈꯤꯗ꯭ꯔꯦ ꯍꯧꯖꯤꯛꯇꯤ꯫ ꯑꯩꯗꯤ ꯃꯄꯨ ꯄꯥꯜꯂꯕ, ꯈꯣꯡꯗ ꯌꯣꯜꯂꯤꯡ ꯊꯥꯡꯂꯕ꯫ ꯇꯟꯖꯥ ꯑꯗꯨꯗ ꯃꯣꯕꯥꯏꯜ ꯔꯤꯡ ꯈꯤꯡꯂꯛꯏ꯫ ꯄꯤꯡꯀꯤꯒꯤ ꯀꯣꯜ ꯑꯣꯏꯔꯝꯃꯤ꯫ ꯍꯦꯂꯣ꯫ ꯍꯦꯂꯣ, ꯗꯥꯔꯂꯤꯡ꯫ ꯍꯦꯂꯣ, ꯍꯕꯤ꯫ ꯗꯦꯜꯂꯤꯒꯤ ꯐ꯭ꯂꯥꯏꯠ ꯇꯥꯏꯝ ꯀꯔꯤ ꯑꯣꯏꯔꯤ? I am waiting. 9 AM, IndiGo. ꯑꯩ ꯅꯪꯕꯨ ꯉꯥꯏꯔꯝꯂꯒꯦ, ꯗꯥꯔꯂꯤꯡ꯫ Thank you. ꯅꯪ ꯃꯅꯤꯄꯨꯔ ꯆꯠꯅꯕ ꯂꯤꯚ ꯀꯟꯐꯔꯝ ꯑꯣꯏꯔꯕ ꯅꯠꯇ꯭ꯔꯣ? Of course, darling. ꯑꯩꯁꯨ ꯃꯅꯤꯄꯨꯔ ꯆꯠꯀꯅꯤ ꯈꯟꯕꯗ ꯌꯥꯝ ꯍꯔꯥꯎꯔꯦ꯫ ꯑꯩꯒꯤ ꯄꯣꯁꯇꯤꯡ ꯃꯅꯤꯄꯨꯔꯗ ꯇꯥꯔꯦ꯫ ꯅꯪ ꯈꯪꯂꯕ? ꯈꯪꯂꯝꯂꯅꯤ꯫ ꯑꯩꯁꯨ ꯅꯪ ꯑꯃꯗꯤ ꯑꯩꯈꯣꯏ ꯏꯆꯥ ꯂꯝꯉꯥꯟꯕꯕꯨ ꯑꯩꯒꯤ ꯅꯨꯡꯁꯤꯔꯕ ꯏꯔꯝꯗꯝꯗꯨꯗ ꯌꯥꯝ ꯄꯨꯅꯤꯡꯉꯦ꯫ ꯅꯪꯒꯤ ꯄꯣꯛꯅꯐꯝ ꯑꯩ ꯎꯅꯤꯡꯂꯦ꯫ After all, Manipur has gifted me you, my loving husband. ꯑꯩꯅ ꯅꯪꯕꯨ ꯐꯪꯖꯕ ꯑꯩꯒꯤꯁꯨ ꯂꯥꯏꯕꯛ ꯐꯕꯅꯤ꯫ Oh, sweet of you. Okay then, ꯆꯠꯂꯣ, bye. Take care of yourself. See you soon, darling. Phone call ꯑꯗꯣ ꯂꯣꯏꯔꯕ ꯃꯇꯨꯡꯗ ꯕꯁꯟꯇ ꯃꯥꯒꯤ ꯀ꯭ꯋꯥꯇꯔꯗ ꯆꯪꯈ꯭ꯔꯦ꯫ ꯍꯌꯦꯡꯗꯤ ꯆꯠꯅꯅꯕ ꯁꯦꯝ ꯁꯥꯕ ꯂꯣꯏꯈ꯭ꯔꯦ꯫ ꯅꯨꯃꯤꯗꯥꯡꯒꯤ ꯄꯨꯡ 4 ꯑꯗꯨꯋꯥꯏꯗꯅꯤ꯫ ꯐꯤꯌꯔꯋꯦꯜꯒꯤ ꯅꯨꯃꯤꯗꯥꯡꯅꯤꯅ ꯕꯁꯟꯇꯒꯤ ꯖꯨꯅꯤꯌꯔ ꯑꯣꯐꯤꯁꯔ ꯀꯌꯥꯒ ꯂꯥꯛꯑꯝꯃꯤ꯫ ꯇꯣꯉꯥꯟ ꯇꯣꯉꯥꯟꯕ ꯁ꯭ꯇꯦꯠꯇꯒꯤ ꯄꯨꯜꯂꯕꯅꯤ꯫ ꯌꯥꯗꯕ, ꯕꯤꯍꯥꯔ, ꯄꯥꯋꯟ, ꯃꯍꯥꯔꯥꯁꯇ꯭ꯔ, ꯀꯥꯔꯇꯤꯛ, ꯇꯥꯃꯤꯜ ꯅꯥꯗꯨ꯫ ꯃꯈꯣꯏꯁꯤꯡ ꯕꯁꯟꯇꯒ ꯂꯣꯏꯅꯅ ꯗꯥꯏꯅꯤꯡ ꯇꯦꯕꯜ ꯑꯗꯨꯗ ꯃꯃꯥꯏ ꯑꯣꯟꯁꯟꯅꯗꯨꯅ ꯐꯝꯃꯤꯟꯅꯔꯤ꯫ ꯅꯤꯡꯊꯤꯔꯕ ꯗꯥꯏꯅꯤꯡ ꯇꯦꯕꯜ ꯑꯗꯨꯗ ꯆꯤꯀꯟ ꯑꯥꯏꯇꯦꯝ, ꯁꯂꯥꯗ, ꯚꯦꯖꯤꯇꯦꯕꯜ ꯁꯨꯞ, ꯒ꯭ꯂꯥꯁꯀ ꯂꯩꯇꯦꯡ ꯑꯣꯏꯔꯤ꯫ ꯌꯥꯗꯕ, ꯄꯥꯋꯟ, ꯀꯥꯔꯇꯤꯛ, ꯕꯁꯟꯇ, ꯆꯤꯌꯔꯁ꯫ ꯃꯈꯣꯏ ꯊꯛꯃꯤꯟꯅꯩ꯫ Sir, you will leave tomorrow? Yes, Yadav. Happy journey in advance, sir. Sir, let us know after your flight land and may the journey be safe. Thank you, guys. I will miss you all. Sir, today is your last day here. Let us enjoy. Please sing a song in your native language. Yes, of course. Today, I remember a girl I met in my teenage, but it's been so long. I haven't heard from her. This song is dedicated to her. Yeah, of course. ꯉꯁꯤꯗꯤ ꯑꯩꯅ ꯏꯟꯈꯠꯂꯛꯄ ꯃꯇꯝꯗ ꯊꯦꯡꯅꯈꯤꯕ ꯃꯍꯥꯛꯇꯣ ꯅꯤꯡꯁꯤꯡꯂꯛꯑꯦ꯫ ꯀꯨꯏꯔꯦ ꯃꯥꯒꯤ ꯃꯄꯥꯎ ꯇꯥꯈꯤꯗꯕ꯫ ꯉꯁꯤꯗꯤ ꯃꯉꯣꯟꯗ ꯗꯦꯗꯤꯀꯦꯠ ꯇꯧꯕ ꯏꯁꯩ ꯑꯃ ꯁꯛꯀꯦ꯫ ꯀꯨꯏꯔꯦ ꯃꯄꯥꯎ ꯇꯥꯗꯕ ꯃꯥꯒꯤ, ꯆꯤꯊꯤ ꯊꯥꯈꯤ ꯄꯥꯎꯈꯨꯝꯗꯤ ꯐꯪꯗꯦ꯫ ꯈꯥꯡꯐꯝ ꯈꯪꯗ ꯃꯤꯔꯝꯂꯦꯟꯗ꯫ ꯅꯣꯡꯉꯥꯜꯂꯦ꯫ ꯑꯌꯨꯛ ꯄꯨꯡ 8 ꯇꯥꯕ ꯃꯇꯝꯗ ꯆꯧꯙꯨꯔꯤ ꯆꯔꯟ ꯁꯤꯡ ꯏꯟꯇꯔꯅꯦꯁꯅꯦꯜ ꯑꯦꯌꯔꯄꯣꯔꯠ ꯂꯈꯅꯧꯗꯒꯤ ꯐ꯭ꯂꯥꯏꯠ ꯇꯣꯡꯗꯨꯅ ꯕꯁꯟꯇ ꯗꯦꯜꯂꯤ ꯊꯨꯡꯈꯤ꯫ ꯄꯤꯡꯀꯤ ꯑꯃꯗꯤ ꯃꯆꯥꯅꯨꯄꯥ ꯂꯟꯆꯦꯟꯕ, ꯃꯀꯨꯕꯣꯛ ꯄ꯭ꯔꯀꯥꯁꯅ ꯃꯍꯥꯛꯄꯨ ꯑꯣꯛꯂꯝꯃꯤ꯫ ꯃꯀꯨꯕꯣꯛ ꯄ꯭ꯔꯀꯥꯁꯀꯤ ꯌꯨꯝ ꯌꯧꯔꯦ꯫ ꯗ꯭ꯔꯥꯏꯚꯔꯅ ꯄꯣꯠ ꯆꯩ ꯂꯧꯊꯔꯤ꯫ ꯕꯁꯟꯇ ꯏꯔꯨ ꯃꯥꯏꯊꯖꯔꯨꯒꯦ ꯍꯥꯏꯗꯨꯅ ꯋꯥꯁꯔꯨꯝ ꯔꯣꯝꯗ ꯆꯪꯈꯤ꯫ ꯄꯤꯡꯀꯤꯗ ꯇꯥꯋꯦꯜ ꯄꯤꯔꯛꯎ ꯍꯥꯏꯔꯝꯃꯤ꯫ ꯄꯤꯡꯀꯤꯅ ꯇꯥꯋꯦꯜ ꯑꯃ ꯄꯤꯒꯦ ꯍꯥꯏꯗꯨꯅ ꯋꯥꯁꯔꯨꯝ ꯊꯣꯡ ꯊꯤꯜꯂꯤ꯫ ꯕꯁꯟꯇꯅ ꯊꯣꯡ ꯍꯥꯡꯗꯣꯔꯛꯏ꯫ ꯄꯤꯡꯀꯤꯕꯨ ꯃꯈꯨꯗꯥꯡ ꯄꯥꯏꯗꯨꯅ ꯆꯤꯡꯁꯤꯜꯂꯤ꯫ Hey, don't be naughty. Lanchenba and Papa are waiting. Lunch ꯊꯤꯔꯦ꯫ ꯑꯣꯀꯦ, ꯑꯩ ꯖꯣꯝ ꯖꯣꯝ ꯆꯥꯏꯊꯔꯒꯦ꯫ ꯍꯦ, ꯂꯟꯆꯦꯟꯕ! ꯃꯃꯥ, ꯄꯥꯄꯥ, ꯄꯨꯄꯨꯅ ꯀꯧꯋꯦ, ꯊꯨꯅ ꯂꯥꯛꯑꯣ꯫ ꯕꯁꯟꯇ ꯏꯔꯨ ꯃꯥꯏꯊꯖꯗꯨꯅ ꯗꯥꯏꯅꯤꯡ ꯔꯨꯝꯗ ꯂꯥꯛꯂꯦ꯫ ꯃꯀꯨꯕꯣꯛ ꯄ꯭ꯔꯀꯥꯁ, ꯄꯤꯡꯀꯤ ꯑꯃꯗꯤ ꯂꯟꯆꯦꯟꯕ ꯃꯥꯕꯨ ꯉꯥꯏꯗꯨꯅ ꯂꯩꯔꯝꯃꯤ꯫ ꯅꯪ ꯍꯌꯦꯡ ꯃꯅꯤꯄꯨꯔꯗ ꯆꯠꯂꯒꯦꯔꯥ? ꯍꯣꯏ, ꯗꯦꯗꯤꯖꯤ꯫ ꯆꯦꯛꯁꯤꯟꯅ ꯆꯠꯂꯣꯀꯣ꯫ ꯑꯔꯦ, ꯍꯦꯛ ꯌꯧꯕꯒ ꯐꯣꯟ ꯇꯧꯔꯣ, ꯕꯦꯇꯥꯖꯤ꯫ ꯍꯣꯏ, ꯗꯦꯗꯤꯖꯤ꯫ ꯑꯩ ꯁꯣꯏꯗꯅ ꯇꯧꯔꯛꯀꯦ꯫ ꯐ꯭ꯂꯥꯏꯠꯇꯤ ꯄꯨꯡ ꯀꯌꯥ ꯑꯣꯏꯔꯦ? ꯑꯩ ꯊꯤꯟꯕ ꯌꯥꯎꯒꯦꯀꯣ꯫ 10:10ꯒꯤ ꯐ꯭ꯂꯥꯏꯠꯅꯤ, ꯗꯦꯗꯤꯖꯤ꯫ ꯀꯅꯦꯛꯇꯤꯡ ꯐ꯭ꯂꯥꯏꯠꯅꯤ, ꯚꯤꯌꯥ ꯒꯨꯋꯥꯍꯥꯇꯤ꯫ ꯃꯊꯪ ꯅꯨꯃꯤꯠ ꯑꯌꯨꯛꯀꯤ ꯕ꯭ꯔꯦꯛꯐꯥꯁ ꯇꯧꯕ ꯂꯣꯏꯔꯗꯨꯅ ꯑꯦꯌꯔꯄꯣꯔꯠ ꯆꯠꯅꯕ ꯊꯧꯔꯥꯡ ꯇꯧꯔꯦ꯫ ꯄ꯭ꯔꯀꯥꯁꯅ ꯃꯆꯥꯅꯨꯄꯤ, ꯃꯁꯨꯅꯨꯄꯥ ꯂꯟꯆꯦꯟꯕ, ꯃꯌꯥꯅꯨꯄꯥ ꯃꯈꯣꯏ ꯄꯨꯟꯅ ꯏꯟꯗꯤꯔꯥ ꯒꯥꯟꯙꯤ ꯏꯟꯇꯔꯅꯦꯁꯅꯦꯜ ꯑꯦꯌꯔꯄꯣꯔꯠ ꯗꯦꯜꯂꯤꯗ ꯊꯤꯟꯈꯤ꯫ ꯕꯁꯟꯇ, ꯄꯤꯡꯀꯤ ꯑꯃꯗꯤ ꯂꯟꯆꯦꯟꯕꯅ ꯄ꯭ꯔꯀꯥꯁꯇ ꯈꯣꯡ ꯁꯣꯛꯇꯨꯅ ꯈꯨꯔꯨꯝꯃꯤ ꯑꯃꯗꯤ ꯈꯣꯡꯁꯥꯟꯈꯤ꯫ ꯀꯅꯦꯛꯇꯤꯡ ꯐ꯭ꯂꯥꯏꯠ ꯑꯗꯨ ꯒꯨꯋꯥꯍꯥꯇꯤꯗ ꯊꯨꯡꯂꯦ꯫ ꯕꯁꯟꯇ, ꯄꯤꯡꯀꯤ ꯑꯃꯗꯤ ꯃꯆꯥ ꯂꯟꯆꯦꯟꯕ ꯒꯨꯋꯥꯍꯥꯇꯤ ꯑꯦꯌꯔꯄꯣꯔꯠꯇ ꯀꯨꯝꯂꯦ꯫ ꯄꯤꯡꯀꯤ ꯑꯃꯗꯤ ꯃꯆꯥ ꯂꯟꯆꯦꯟꯕ ꯑꯦꯌꯔꯄꯣꯔꯠ ꯃꯅꯨꯡꯗ ꯁꯦꯜꯐꯤ ꯇꯧꯗꯨꯅ ꯁꯥꯟꯅꯔꯝꯃꯤ꯫ ꯕꯁꯟꯇꯅ ꯂꯟꯆꯦꯟꯕꯗ, "ꯕꯕꯥꯗꯁꯨ ꯀꯥꯞꯄꯤꯌꯨꯗꯅ꯫" ꯃꯃꯥ, ꯕꯕꯥ, ꯅꯣꯏ ꯑꯅꯤꯒꯤ ꯐꯣꯇꯣ ꯀꯥꯞꯄꯤꯒꯦ꯫ ꯅꯨꯡꯊꯤꯜꯒꯤ ꯄꯨꯡ 2 ꯇꯥꯔꯦ꯫ ꯒꯨꯋꯥꯍꯥꯇꯤ ꯇꯨ ꯏꯝꯐꯥꯜ ꯑꯃꯨꯛ ꯈꯣꯡꯁꯥꯜꯂꯦ꯫ ꯕꯤꯔ ꯇꯤꯀꯦꯟꯗ꯭ꯔꯖꯤꯠ ꯑꯦꯌꯔꯄꯣꯔꯠ ꯊꯨꯡꯂꯔꯦ꯫ ꯕꯁꯟꯇꯒꯤ ꯃꯄꯥ ꯖꯣꯏꯀꯨꯃꯥꯔ, ꯃꯃꯥ ꯖꯣꯏꯃꯇꯤꯅ ꯃꯆꯥ ꯕꯁꯟꯇ, ꯃꯃꯧ ꯄꯤꯡꯀꯤ ꯑꯃꯗꯤ ꯃꯁꯨ ꯂꯟꯆꯦꯟꯕꯕꯨ ꯑꯣꯛꯂꯝꯃꯤ꯫ ꯀꯨꯏꯅ ꯎꯈꯤꯗ꯭ꯔꯕ ꯃꯆꯥꯅꯨꯄꯥꯒꯤ ꯃꯥꯏꯀꯩꯕꯨ ꯃꯤꯠꯌꯦꯡ ꯍꯣꯡꯗꯅ ꯌꯦꯡꯖꯩ꯫ ꯕꯁꯟꯇꯅ ꯃꯥꯒꯤ ꯃꯄꯥ ꯑꯃꯗꯤ ꯃꯃꯥꯒꯤ ꯃꯅꯥꯛꯇ ꯌꯧꯔꯛꯏ꯫ ꯄꯤꯡꯀꯤꯕꯨ ꯃꯀꯣꯛ ꯈꯨꯝꯍꯟꯗꯨꯅ ꯖꯣꯏꯀꯨꯃꯥꯔ ꯑꯃꯗꯤ ꯖꯣꯏꯃꯇꯤꯒꯤ ꯃꯈꯣꯡ ꯁꯣꯛꯅ ꯕꯦꯕꯥꯔ ꯇꯧꯍꯜꯂꯤ꯫ ꯖꯣꯏꯃꯇꯤ ꯑꯃꯗꯤ ꯖꯣꯏꯀꯨꯃꯥꯔꯅ ꯃꯆꯥ ꯑꯃꯗꯤ ꯃꯃꯧꯕꯨ ꯇꯔꯥꯝꯅ ꯑꯣꯛꯏ꯫ ꯖꯣꯏꯀꯨꯃꯥꯔꯅ ꯃꯁꯨꯕꯨ ꯄꯝꯈꯠꯄꯤ꯫ ꯃꯈꯣꯏꯅ ꯄꯨꯔꯛꯄ ꯁ꯭ꯀꯣꯔꯄꯤꯌꯟ ꯀꯥꯔ ꯑꯗꯨꯗ ꯇꯣꯡꯗꯨꯅ ꯋꯥꯡꯈꯩꯒꯤ ꯃꯌꯨꯝꯗ ꯌꯧꯔꯛꯂꯦ꯫ ꯃꯅꯤꯄꯨꯔꯗ ꯁꯛꯈꯪꯗꯕ ꯈꯨꯠꯂꯥꯏ ꯄꯥꯏꯕ ꯈꯔꯅ ꯑꯉꯥꯡ ꯐꯥꯗꯨꯅ ꯁꯦꯜ ꯇꯥꯟꯕꯒꯤ ꯆꯠꯅꯕꯤ ꯀꯟꯅ ꯂꯩꯔꯝꯃꯤ꯫ ꯏꯅꯥꯛ ꯈꯨꯟꯕ ꯃꯆꯥ ꯁ꯭ꯀꯨꯜ ꯚꯦꯟꯗ ꯄꯨꯕ ꯑꯉꯥꯡ ꯀꯌꯥ ꯐꯥꯗꯨꯅ ꯃꯅꯤ ꯔꯦꯟꯁꯝ ꯇꯥꯟꯕꯒꯤ ꯄꯥꯎ ꯀꯌꯥ ꯇꯣꯏꯅ ꯇꯥꯔꯝꯃꯤ꯫ ꯃꯩꯔꯥ ꯄꯥꯏꯕꯤ ꯁ꯭ꯇꯦꯠ ꯄꯨꯂꯤꯁ ꯁꯦꯀ꯭ꯌꯨꯔꯤꯇꯤꯁꯤꯡꯅ ꯑꯍꯤꯡ ꯅꯨꯡꯊꯤꯜ ꯑꯦꯂꯥꯔꯠ ꯑꯣꯏꯗꯨꯅ ꯑꯗꯨꯒꯨꯝꯕ ꯀ꯭ꯔꯥꯏꯝ ꯀꯌꯥ ꯊꯤꯡꯅꯕ ꯀꯟꯅ ꯍꯣꯠꯅꯖꯩ꯫ ꯏꯝꯐꯥꯜ ꯋꯦꯁꯀꯤ SP ꯊꯤꯉꯥꯝ ꯕꯤꯃꯣꯜꯅ ꯀ꯭ꯔꯥꯏꯝ ꯑꯁꯤ ꯊꯤꯡꯅꯕ ꯑꯆꯧꯕ ꯊꯧꯗꯥꯡ ꯂꯧꯔꯤ꯫ ꯕꯤꯃꯣꯜꯒꯤ ꯏꯟꯁꯇ꯭ꯔꯛꯁꯟ ꯃꯈꯥꯗ ꯃꯐꯝ ꯈꯨꯗꯤꯡꯃꯛꯇ ꯄꯨꯂꯤꯁ ꯀꯃꯥꯟꯗꯣꯒꯤ ꯕ꯭ꯔꯤꯒꯦꯗ ꯍꯥꯡꯗꯨꯅ ꯑꯆꯠ ꯑꯋꯣꯛꯁꯤꯡ ꯆꯦꯛ ꯇꯧꯔꯤ꯫ ꯃꯩꯔꯥ ꯄꯥꯏꯕꯤꯁꯤꯡ ꯃꯅꯤꯄꯨꯔ ꯄ꯭ꯔꯖꯥꯁꯤꯡꯒ ꯈꯨꯠꯁꯝꯅꯗꯨꯅ ꯀꯤꯗꯅꯦꯄꯤꯡ ꯀ꯭ꯔꯥꯏꯝ ꯑꯁꯤ ꯊꯤꯡꯅꯕ ꯆꯦꯛꯁꯤꯟ ꯊꯧꯔꯥꯡ ꯀꯌꯥ ꯄꯥꯏꯈꯠꯂꯛꯈꯤ꯫ ꯐꯅ ꯆꯦꯛꯁꯤꯟꯗꯨꯅꯁꯨ ꯑꯉꯥꯡ ꯐꯥꯕꯒꯤ ꯊꯕꯛ ꯑꯗꯨꯗꯤ ꯂꯦꯞꯄ ꯂꯩꯈꯤꯗꯦ꯫ ꯁꯦꯀ꯭ꯌꯨꯔꯤꯇꯤꯒꯤ ꯑꯀꯣꯝꯕ ꯇꯥꯟꯖꯥ ꯍꯦꯛꯇ ꯌꯦꯡꯂꯒ ꯑꯉꯥꯡ ꯐꯥꯕꯒꯤ ꯊꯧꯑꯣꯡ ꯆꯠꯊꯩ꯫ ꯑꯉꯥꯡ ꯐꯥꯕꯒꯤ ꯑꯆꯧꯕ ꯋꯥꯊꯣꯛ ꯑꯗꯨꯅ ꯃꯅꯤꯄꯨꯔ ꯄꯨꯝꯕꯗ ꯄꯨꯡꯅꯤꯟ ꯅꯤꯜꯂꯝꯃꯤ꯫ ꯑꯃꯔꯣꯝꯗꯅ ꯅ꯭ꯌꯨ ꯆꯦꯛꯀꯣꯟ ꯏꯝꯐꯥꯜꯒꯤ ꯑꯋꯥꯡꯕ ꯕꯤꯜꯗꯤꯡꯒꯤ ꯃꯊꯣꯜ ꯃꯔꯤꯁꯨꯕ ꯀꯥ ꯑꯃꯗ ꯑꯉꯥꯡ ꯐꯥꯕꯒꯤ ꯀ꯭ꯔꯥꯏꯝꯗꯨꯒꯤ ꯒꯦꯡ ꯂꯤꯗꯔ ꯊꯣꯃꯥꯁꯅ, ꯑꯦ, ꯑꯩꯈꯣꯏꯒꯤ ꯑꯉꯥꯡꯀꯣ, ꯀꯤꯗꯅꯦꯄꯤꯡꯒꯤꯁꯤꯀꯣ, ꯀ꯭ꯔꯥꯏꯝ ꯏꯟꯚꯦꯁꯇꯤꯒꯦꯁꯟ ꯗꯤꯄꯥꯔꯠꯃꯦꯟꯒꯤ ꯁꯨꯁꯤꯜꯅ ꯀꯨꯞꯅ ꯌꯦꯡꯁꯤꯜꯂꯤ꯫ ꯑꯗꯨꯒꯤ ꯃꯊꯛꯇꯀꯣ, ꯔꯤꯚꯣꯂꯨꯁꯅꯔꯤ ꯀꯥꯡꯂꯨꯞ ꯈꯔꯅꯁꯨ ꯑꯩꯈꯣꯏꯕꯨ ꯊꯤꯖꯤꯜꯂꯤ꯫ ꯀꯔꯤꯒꯨꯝꯕ ꯏꯟꯐꯣꯔꯃꯦꯁꯟ ꯑꯃ ꯂꯤꯛ ꯑꯣꯏꯕꯗ ꯑꯩꯈꯣꯏ ꯍꯤꯡꯐꯝ ꯂꯩꯇꯦ ꯍꯥꯏꯕꯁꯤ ꯅꯈꯣꯏ ꯈꯪꯅ ꯆꯦꯛꯁꯤꯟꯅ ꯊꯕꯛ ꯇꯧ꯫ ꯑꯩꯈꯣꯏ ꯅꯣꯏꯅ ꯍꯣꯠꯅꯔꯤꯕꯁꯤ ꯅꯈꯣꯏꯒꯤ ꯌꯨꯝ ꯂꯤꯡꯅꯕ, ꯅꯨꯄꯤ ꯑꯉꯥꯡ ꯁꯦꯝꯅꯕꯅꯤ, ꯈꯪꯉꯨꯀꯣ꯫ ꯕꯣꯁ, ꯉꯁꯤ ꯐꯥꯎꯕꯗ ꯑꯩꯈꯣꯏꯅ ꯍꯨꯔꯥꯟꯈꯤꯕ ꯒꯥꯔꯤ, ꯐꯥꯈꯤꯕ ꯑꯉꯥꯡ, ꯉꯁꯤ ꯐꯥꯎꯕꯗ ꯁ꯭ꯇꯦꯠ ꯐꯣꯔꯁꯅ ꯀꯔꯤꯒꯨꯝꯕ ꯂꯪꯂꯥ ꯂꯪꯁꯤꯟ ꯄꯨꯊꯣꯛꯄ ꯉꯝꯗ꯭ꯔꯤ ꯅꯠꯇ꯭ꯔꯥ? ꯆꯨꯝꯃꯤ ꯔꯥꯀꯤꯕ, ꯒ꯭ꯔꯦꯠ꯫ ꯊꯥꯒꯠꯅꯤꯡꯉꯥꯏꯅꯤꯀꯣ꯫ ꯔꯥꯀꯤꯕ, ꯅꯪꯗꯤ ꯌꯨꯝ ꯃꯊꯣꯜ ꯀꯌꯥ ꯂꯣꯏꯁꯤꯜꯂꯦ? ꯕꯣꯁ, ꯃꯊꯣꯜ ꯑꯅꯤꯗꯤ ꯂꯣꯏꯁꯤꯟꯖꯔꯦ꯫ ꯑꯉꯥꯡ ꯑꯃ ꯐꯥꯔꯗꯤ ꯑꯍꯨꯝꯁꯨꯕ ꯃꯊꯣꯜ ꯑꯃꯁꯨ ꯁꯣꯏꯗ꯭ꯔꯦ꯫ ꯕꯣꯁ, ꯑꯅꯧꯕ ꯏꯟꯐꯣꯔꯃꯦꯁꯟ ꯑꯃ ꯂꯩꯔꯦ, ꯕꯣꯁ꯫ ꯑꯦ, ꯍꯥꯏꯌꯨ ꯖꯦꯝꯁ, ꯇꯧꯕ ꯌꯥꯕ ꯇꯧꯁꯤꯀꯣ꯫ ꯍꯟꯗꯛꯇꯤ ꯔꯦꯟꯁꯝ ꯆꯥꯎꯅ ꯂꯧꯔꯒ ꯐꯣꯔꯦꯟ ꯀꯟꯇ꯭ꯔꯤꯗ ꯑꯩ ꯆꯠꯀꯦ꯫ ꯉꯔꯥꯡ ꯑꯩꯈꯣꯏ ꯂꯩꯀꯥꯏꯗ ꯃꯄꯥꯟꯗ ꯀꯨꯏꯅ ꯂꯩꯔꯨꯕ ꯐꯦꯃꯤꯂꯤ ꯑꯃ ꯍꯜꯂꯛꯏ꯫ ꯃꯇꯩ ꯃꯅꯥꯎ ꯑꯅꯤꯃꯛ ISꯅꯤ ꯍꯥꯏ꯫ ꯅꯨꯄꯤꯗꯨ ꯃꯌꯥꯡꯅꯤ꯫ ꯃꯆꯥꯅꯨꯄꯥ ꯆꯍꯤ 5 ꯁꯨꯕ ꯑꯃꯁꯨ ꯌꯥꯎꯔꯛꯑꯦ꯫ ꯃꯗꯨ ꯂꯧꯈꯠꯄ ꯉꯝꯂꯗꯤ ꯕꯣꯁ, ꯑꯩꯈꯣꯏꯒꯤ ꯄ꯭ꯂꯥꯟ ꯁꯛꯁꯦꯁ ꯕꯣꯁ꯫ ꯍꯣꯏ, ꯃꯐꯝ, ꯃꯇꯝ ꯑꯃꯗꯤ ꯐꯤꯕꯝ ꯈꯟꯅꯁꯤꯀꯣ꯫ ꯅꯤꯡꯊꯤꯅ ꯄ꯭ꯂꯥꯟ ꯇꯧꯁꯤ꯫ ꯏꯟꯐꯣꯔꯃꯦꯁꯟ ꯈꯣꯝꯃꯛꯑꯣ꯫ IS ꯏꯃꯨꯡꯅꯤꯅꯅꯦ, ꯑꯩ ꯏꯁꯥ ꯌꯥꯎꯒꯦ ꯍꯟꯗꯛꯃꯨꯛꯇꯤ꯫ ꯑꯩꯅ ꯉꯝꯅꯕ ꯗꯤꯇꯦꯜ ꯂꯧꯔꯛꯂꯒꯦ ꯕꯣꯁ꯫ ꯑꯩꯒꯤ ꯅꯨꯄꯤꯗꯨ ꯃꯄꯥꯝ ꯆꯠꯀꯅꯤ ꯍꯥꯏ꯫ ꯍꯧꯖꯤꯛ 10,000ꯃꯨꯛ ꯗꯔꯀꯥꯔ ꯑꯣꯏ꯫ ꯑꯩꯒꯤ ꯈꯨꯠꯇ ꯁꯦꯜ ꯑꯃꯠꯇ ꯂꯩꯇꯦ ꯕꯣꯁ꯫ ꯑꯦ, ꯀꯔꯤꯁꯨ ꯈꯟꯒꯅꯨꯀꯣ ꯑꯗꯨꯒꯤꯗꯤ꯫ ꯕꯣꯁ ꯊꯣꯃꯥꯁ ꯂꯩꯄꯔꯦꯀꯣ꯫ ꯌꯥꯏꯐꯔꯦ ꯕꯣꯁ꯫ ꯑꯁꯨꯝꯅ ꯊꯣꯃꯥꯁ, ꯔꯥꯀꯦꯕ ꯑꯃꯗꯤ ꯖꯦꯝꯁ ꯋꯥꯔꯤ ꯁꯥꯔꯕ ꯇꯨꯡꯗ ꯍꯥꯏꯗꯣꯛꯅꯈ꯭ꯔꯦ꯫ ꯋꯥꯡꯈꯩ ꯅꯤꯡꯊꯦꯝ ꯄꯨꯈ꯭ꯔꯤ ꯃꯄꯥꯜ ꯑꯋꯥꯡꯕ ꯃꯊꯣꯜ ꯑꯁꯪꯕ ꯃꯆꯨ ꯁꯪꯕ ꯌꯨꯝꯗꯨꯗꯒꯤ ꯁꯨꯃꯥꯡꯗ ꯄꯤꯡꯀꯤ ꯃꯩꯇꯩ ꯐꯤꯖꯣꯜ ꯁꯦꯠꯇꯨꯅ ꯂꯥꯏꯕꯛꯇ ꯆꯟꯗꯟ ꯊꯤꯟꯗꯨꯅ ꯑꯌꯨꯛꯀꯤ ꯂꯥꯏ ꯙꯨꯞ ꯊꯥꯎꯃꯩ ꯊꯥꯔꯤ꯫ ꯅꯥꯀꯟꯗ ꯃꯅꯦꯝꯕꯣꯛ ꯖꯣꯏꯃꯇꯤ ꯃꯁꯨ ꯂꯟꯆꯦꯟꯕꯒ ꯁꯥꯟꯅꯔꯤ꯫ ꯃꯀꯨꯕꯣꯛ ꯖꯣꯏꯀꯨꯃꯥꯔꯅ ꯅꯥꯀꯜꯗ ꯈꯕꯔ ꯄꯥꯔꯤ꯫ ꯃꯃꯧ ꯄꯤꯡꯀꯤꯅ ꯂꯥꯏ ꯙꯨꯞ ꯊꯥꯎꯃꯩ ꯊꯥꯟꯕ ꯑꯗꯣ ꯖꯣꯏꯃꯇꯤꯅ ꯄꯦꯟꯅ ꯌꯦꯡꯖꯩ꯫ ꯖꯣꯏꯃꯇꯤ ꯖꯥꯠ ꯕꯤꯖꯥꯠ ꯙꯔꯃꯒꯤ ꯈꯦꯟꯅꯕ ꯂꯩꯇꯦ꯫ ꯖꯣꯏꯃꯇꯤ ꯐꯦꯃꯤꯂꯤ ꯋꯦꯜꯐꯤꯌꯔ ꯗꯤꯄꯥꯔꯠꯃꯦꯟꯗꯒꯤ ꯔꯤꯇꯥꯌꯔ ꯇꯧꯔꯕꯤ, ꯍꯧꯖꯤꯛꯅ ꯋꯥꯔꯦꯡ ꯁꯩꯔꯦꯡ ꯀꯌꯥ ꯏꯗꯨꯅ ꯐꯣꯡꯂꯤꯕꯤ ꯏꯖꯨꯀꯦꯁꯅꯦꯂꯤꯁꯅꯤ꯫ ꯄꯤꯡꯀꯤ ꯂꯥꯏ ꯙꯨꯞ ꯊꯥꯕ ꯂꯣꯏꯔꯗꯨꯅ ꯑꯌꯨꯛꯀꯤ ꯕ꯭ꯔꯦꯛꯐꯥꯁ ꯁꯦꯝꯂꯤ꯫ ꯇꯟꯖꯥ ꯑꯗꯨꯗ ꯆꯥꯛꯈꯨꯝꯗ ꯕꯁꯟꯇ ꯆꯪꯂꯛꯏ꯫ ꯏꯃꯥꯒꯤ ꯃꯃꯧ꯫ ꯑꯔꯦ, ꯏꯃꯥ? ꯍꯥꯏꯗꯤ ꯃꯗꯔ? ꯃꯃꯧ ꯃꯤꯟꯁ? ꯃꯃꯧ means loving daughter in law. ꯑꯣ꯫ ꯏꯀꯨꯕꯣꯛ, ꯏꯅꯦꯝꯕꯣꯛ, ꯅꯃꯧꯅꯆꯥ꯫ ꯕꯕꯥ, ꯃꯃꯥ, ꯅꯃꯧꯒ ꯏꯆꯥ ꯂꯟꯆꯦꯟꯕꯒꯁꯦ ꯃꯅꯤꯄꯨꯔꯒꯤ ꯐꯖꯔꯕ ꯂꯣꯛꯇꯥꯛ ꯄꯥꯠ, ꯂꯩꯃꯔꯥꯝ ꯋꯥꯇꯔꯐꯣꯜ, ꯀꯛꯆꯤꯡ ꯒꯥꯔꯗꯦꯟꯅꯆꯤꯡꯕ ꯀꯣꯏꯔꯨꯒꯦ꯫ ꯀꯣꯏꯃꯤꯟꯅꯔꯨꯔꯣ, ꯀꯣꯏꯃꯤꯟꯅꯔꯨꯔꯣ꯫ ꯃꯈꯣꯏꯗꯤ ꯎꯔꯝꯈꯤꯔꯣꯏ꯫ ꯃꯅꯤꯄꯨꯔꯒꯤ ꯁꯤꯆꯨꯋꯦꯁꯟ ꯌꯥꯝ ꯐꯠꯇꯦ ꯏꯕꯨꯡꯉꯣ꯫ ꯑꯉꯥꯡ ꯐꯥꯕꯒꯤ ꯀ꯭ꯔꯥꯏꯝ ꯌꯥꯝꯅ ꯀꯜꯂꯤ꯫ ꯍꯣꯏ, ꯏꯃꯥ꯫ ꯄꯤꯡꯀꯤꯅ ꯃꯩꯇꯩ ꯐꯤꯖꯣꯜ ꯑꯃꯗꯤ ꯃꯆꯥꯅꯨꯄꯥ ꯂꯟꯆꯦꯟꯕꯅ ꯃꯆꯨ ꯑꯔꯥꯕ ꯐꯤꯖꯣꯜ, ꯕꯁꯟꯇꯅ ꯑꯆꯝꯕ ꯐꯤꯖꯣꯜ ꯁꯦꯠꯇꯨꯅ ꯀꯣꯏ ꯆꯠꯅꯅꯕ ꯁꯦꯝ ꯁꯥꯔꯤ꯫ ꯗ꯭ꯔꯥꯏꯚꯔ ꯀꯨꯜꯂꯅ ꯁ꯭ꯀꯣꯔꯄꯤꯌꯣꯟ ꯊꯧꯗꯣꯔꯛꯏ꯫ ꯃꯈꯣꯏ ꯑꯍꯨꯝꯁꯨ ꯇꯣꯡꯈꯠꯂꯤ꯫ ꯂꯟꯆꯦꯟꯕꯅ ꯃꯄꯨ ꯃꯕꯣꯛꯇ ꯑꯄꯤꯛꯄ ꯃꯈꯨꯠ ꯑꯗꯨ ꯍꯥꯏꯗꯨꯅ ꯕꯥꯏ ꯕꯥꯏ ꯇꯧꯔꯝꯃꯤ꯫ ꯁ꯭ꯀꯣꯔꯄꯤꯌꯣꯟ ꯆꯠꯈꯤꯕ ꯑꯗꯣ ꯂꯨꯝꯗꯨꯅ ꯂꯩꯔꯤꯕ ꯖꯦꯝꯁꯅ ꯎꯍꯧꯗꯨꯅ ꯃꯥꯁꯨ ꯕꯥꯏꯛ ꯑꯃꯗ ꯃꯇꯨꯡ ꯏꯜꯂꯤ ꯑꯃꯗꯤ ꯊꯣꯃꯥꯁꯇ ꯀꯣꯜ ꯇꯧꯏ꯫ ꯍꯜꯂꯣ, ꯍꯜꯂꯣ ꯕꯣꯁ, ꯃꯇꯩ ꯃꯅꯥꯎ ꯑꯗꯨ ꯃꯆꯥ ꯄꯨꯗꯨꯅ ꯁ꯭ꯀꯣꯔꯄꯤꯌꯣꯟ ꯑꯃꯨꯕ ꯒꯥꯔꯤ ꯑꯃꯗ ꯊꯧꯈ꯭ꯔꯦ꯫ ꯑꯣꯀꯦ ꯖꯦꯝꯁ, ꯃꯈꯣꯏ ꯀꯔꯝꯕ ꯂꯝꯕꯤꯗ ꯆꯠꯂꯦ ꯍꯥꯏꯕꯗꯣ ꯅꯪꯅ ꯀꯨꯞꯁꯦꯟ ꯁꯦꯜꯂꯨꯀꯣ꯫ ꯕꯣꯁ, ꯍꯧꯖꯤꯛ ꯕꯤꯁꯦꯟꯄꯨꯔ ꯂꯥꯏꯟꯗ ꯃꯈꯣꯏ ꯊꯧꯈ꯭ꯔꯦ꯫ ꯊꯣꯃꯥꯁ ꯕ꯭ꯂꯦꯛ ꯃꯆꯨꯒꯤ i20 ꯑꯃ ꯔꯥꯖꯤꯕꯀ ꯂꯣꯏꯅꯅ ꯊꯧꯗꯣꯔꯛꯏ꯫ ꯃꯐꯝ ꯑꯃꯗ ꯖꯦꯝꯁꯀ ꯎꯅꯗꯨꯅ ꯖꯦꯝꯁꯀꯤ ꯕꯥꯏꯛ ꯑꯗꯣ ꯄꯥꯔꯛ ꯇꯧꯁꯤꯜꯂꯝꯂꯒ ꯃꯈꯣꯏ ꯑꯍꯨꯝꯃꯛ ꯁ꯭ꯀꯣꯔꯄꯤꯌꯣꯟ ꯑꯗꯣ ꯂꯥꯞꯇꯛꯅ ꯏꯟꯅꯔꯝꯃꯤ꯫